ꯏꯆꯥꯁꯤꯡ, ꯉꯁꯤꯗꯤ ꯑꯩ ꯚꯤꯗꯤꯑꯣ ꯑꯃ ꯅꯝꯖꯔꯛꯄꯅꯤ꯫ ꯑꯩꯒꯤ ꯚꯤꯗꯤꯑꯣꯁꯦ ꯌꯥꯝ ꯆꯝꯕ ꯚꯤꯗꯤꯑꯣꯗꯤ ꯚꯤꯗꯤꯑꯣꯅꯤ꯫ ꯀꯩꯅꯣꯗ, ꯑꯩꯈꯣꯏꯒꯤ ꯋꯥꯇꯔ ꯕꯦꯒ ꯍꯥꯏꯇꯥꯔꯦ, ꯋꯥꯇꯔ ꯕꯦꯒꯁꯦ ꯌꯥꯝꯅ ꯀꯨꯏꯅ ꯂꯩꯍꯟꯒꯦ ꯍꯥꯏꯔꯗꯤ, ꯂꯣꯡ ꯂꯥꯁꯇꯤꯡ ꯑꯣꯏꯅ, ꯍꯥꯏꯗꯤ ꯃꯄꯨꯟꯁꯤ ꯈꯔ ꯁꯥꯡꯗꯣꯛꯍꯟꯕ ꯍꯥꯏꯇꯥꯔꯦ꯫ ꯍꯥꯏꯇꯥꯔꯦꯀꯣ꯫ ꯇꯧꯒꯦ ꯍꯥꯏ ꯇꯥꯔꯗꯤ ꯑꯩꯈꯣꯏꯅ ꯋꯥꯇꯔ ꯕꯦꯒꯁꯦ ꯍꯥꯜꯂꯒ, ꯋꯥꯇꯔ ꯕꯦꯒꯁꯦ ꯍꯥꯜꯂꯗꯤ ꯈꯪꯕ꯭ꯔꯥ? ꯑꯗꯨꯒ ꯏꯁꯤꯡ ꯑꯁꯥꯕꯁꯦ ꯂꯧꯕ ꯂꯣꯏꯔꯀꯥꯟꯗ ꯑꯩꯈꯣꯏꯒꯤ ꯈꯔ ꯊꯨꯅ ꯍꯦꯛ, ꯀꯩ ꯍꯥꯏꯇꯥꯔꯦ, ꯍꯩꯗꯣꯛꯄꯤꯕ ꯍꯥꯏꯇꯥꯔꯦ꯫ ꯑꯗꯨꯝ ꯕꯦꯒꯁꯤꯗ ꯍꯥꯟꯖꯜꯂꯒ ꯀꯨꯏꯅ ꯊꯝꯃꯒꯗꯤ ꯃꯥꯁꯦ, ꯃꯥꯒꯤ ꯃꯄꯨꯟꯁꯤꯁꯦ ꯇꯦꯜꯂꯤ꯫ ꯑꯗꯨꯅ ꯑꯩꯈꯣꯏꯅ ꯈꯔ ꯁꯥꯡꯗꯣꯛꯍꯟꯒꯦꯗꯤ ꯑꯩꯈꯣꯏꯅ ꯁꯨꯃꯥꯏꯅ ꯍꯩꯗꯣꯛꯑꯒ ꯊꯝꯕꯤꯕ ꯍꯥꯏꯇꯥꯔꯦ꯫ ꯍꯩꯗꯣꯛꯑꯒ ꯊꯝꯕ ꯇꯥꯔꯦ꯫ ꯑꯗꯨ ꯑꯣꯏꯔꯒꯗꯤ ꯃꯥꯒꯤ ꯋꯥꯇꯔ ꯕꯦꯒꯁꯦ ꯀꯨꯏꯅ ꯆꯠꯄꯅꯤ꯫ ꯑꯗꯣ ꯏꯔꯩꯆꯥꯁꯤꯡ, ꯁꯤꯒꯤ ꯁꯨꯃꯥꯏꯅ ꯍꯥꯏꯔꯤꯕ ꯇꯧꯕꯁꯦ ꯑꯗꯨꯝ ꯇꯧꯕ ꯃꯤꯁꯨ ꯑꯗꯨꯝ ꯌꯥꯎꯅꯔꯝꯒꯅꯤ꯫ ꯑꯗꯨꯒ ꯑꯩꯅ ꯇꯧꯖꯕ ꯑꯩꯒꯤ ꯄ꯭ꯔꯦꯛꯇꯤꯁꯇꯨꯅꯤ꯫ ꯑꯩꯅ ꯁꯨꯃꯥꯏꯅ ꯇꯧꯕꯁꯤꯅ ꯑꯩꯈꯣꯏꯒꯤ ꯋꯥꯇꯔ ꯕꯦꯒꯁꯦ ꯀꯨꯏꯅ ꯋꯥꯇꯔ ꯕꯦꯒꯁꯦ ꯆꯠꯄꯅꯤ꯫ ꯈꯪꯕ꯭ꯔꯥ? ꯑꯗꯨꯅ ꯏꯔꯩꯆꯥꯁꯤꯡ, ꯇꯧꯕꯁꯤꯡꯗꯤ ꯇꯧꯖꯔꯦ, ꯇꯧꯗꯕꯁꯤꯡꯗꯤ ꯁꯨꯃꯥꯏꯅ ꯇꯧꯕꯤꯔꯒꯗꯤ ꯋꯥꯇꯔ ꯕꯦꯒꯁꯦ ꯀꯨꯏꯅ ꯀꯨꯏꯅ ꯍꯥꯞꯆꯦ ꯊꯝꯃꯗꯤ ꯇꯧꯕꯅꯤ꯫ ꯈꯪꯕ꯭ꯔꯥ? ꯑꯗꯨꯅ ꯀꯨꯏꯅ ꯍꯥꯞꯆꯦ ꯏꯔꯩꯆꯥꯁꯤꯡꯁꯨ ꯇꯧꯕꯤꯅꯕ ꯊꯝꯃꯗꯤ, ꯈꯪꯍꯟꯖꯔꯤ꯫ ꯀꯩꯅꯣꯝꯃ ꯑꯣꯟꯈꯤꯗꯣꯏꯅꯦꯕ, Thank you, ꯏꯔꯩꯆꯥꯁꯤꯡ꯫ ꯕꯦꯛꯇꯤꯔꯤꯌꯥ ꯃꯌꯥꯝꯗꯣ ꯊꯣꯛꯂꯛꯇꯣꯏꯅꯦꯕ, ꯈꯪꯕ꯭ꯔꯥ? ꯑꯩ ꯇꯥꯛꯀꯦꯁꯦ꯫ ꯀꯩꯅꯣ?